ꯃꯌꯥꯝ ꯄꯨꯝꯅꯃꯛꯄꯨ ꯑꯦꯝꯄꯨꯇꯤ ꯅꯥꯎꯒꯤ ꯆꯦꯅꯦꯜꯗ ꯇꯔꯥꯝꯅ ꯑꯣꯛꯆꯔꯤ꯫ ꯑꯩꯈꯣꯏ ꯃꯃꯥ ꯉꯁꯤ ꯔꯤꯂꯤꯁ ꯄꯤꯔꯅꯤ, ꯑꯗꯨꯅ ꯌꯥꯝ ꯍꯔꯥꯎꯏ ꯍꯥꯏꯕ ꯇꯥꯔꯦ꯫ ꯍꯣꯁꯄꯤꯇꯥꯜꯒꯤ ꯉꯁꯤꯗꯒꯤ ꯀꯩꯅꯣꯁꯦ ꯐ꯭ꯔꯤ ꯑꯣꯏꯔꯅꯤ ꯍꯥꯏꯕ ꯇꯥꯔꯦ, ꯄ꯭ꯔꯣꯕ꯭ꯂꯦꯝꯁꯦ꯫ ꯑꯗꯨꯅ ꯃꯃꯥꯁꯨ ꯆꯠꯂꯅꯤ ꯍꯥꯏꯅ ꯍꯔꯥꯎꯔꯦ꯫ ꯑꯗꯨꯒ ꯆꯠꯂꯒꯇꯗꯤ ꯌꯥꯔꯣꯏ, ꯄ꯭ꯔꯦꯛꯇꯤꯁ ꯌꯥꯝ ꯇꯧ ꯇꯥꯅꯤ ꯍꯥꯏ꯫ ꯑꯩꯈꯣꯏ ꯐꯤꯖꯤꯑꯣꯊꯦꯔꯥꯄꯤ ꯑꯥꯗ ꯂꯥꯛꯑꯒ ꯃꯈꯨꯁꯦ ꯆꯠꯄ ꯇꯥꯛꯄꯤꯕ ꯇꯥꯅꯤ꯫ ꯑꯗꯨꯒ ꯍꯧꯖꯤꯛ ꯌꯥꯝ ꯅꯥꯔꯤ, ꯅꯧꯔꯤꯕꯅꯤꯅꯀꯣ, ꯇꯞ ꯇꯞ ꯐꯖꯔꯛꯑꯅꯤ꯫ ꯑꯗꯣ ꯌꯨꯝ ꯍꯥꯏꯁꯤꯗꯤꯀꯣ, ꯁꯤꯁꯦ ꯑꯩꯈꯣꯏ ꯑꯗꯨꯗꯩꯗꯨꯒꯅꯤꯕ ꯂꯩꯗꯣꯏꯁꯦ꯫ ꯑꯩꯈꯣꯏ ꯑꯥꯗ ꯁꯤꯕꯁꯥꯒꯔꯗ ꯆꯠꯈꯤꯔꯣꯏꯕꯀꯣ, ꯒꯨꯍꯥꯇꯤꯗ ꯂꯩꯔꯤ ꯍꯥꯏꯕ ꯇꯥꯔꯦ꯫ ꯈꯪꯗꯕ ꯃꯤꯒꯤꯗꯃꯛꯇ ꯍꯥꯏꯖꯔꯛꯀꯦ, ꯃꯅꯤꯄꯨꯔꯒꯤ ꯏꯝꯐꯥꯜ ꯇꯧꯅꯀꯣ, ꯑꯩꯈꯣꯏ ꯑꯁꯥꯝꯒꯤꯅ ꯒꯨꯍꯥꯇꯤꯁꯦ ꯑꯩꯈꯣꯏꯒꯤ ꯀꯦꯄꯤꯇꯦꯜꯅꯤ ꯍꯥꯏꯕ ꯇꯥꯔꯦꯀꯣ꯫ ꯑꯗꯨꯕꯨ ꯌꯥꯝ ꯆꯥꯎꯕꯅꯤꯅ ꯑꯩꯈꯣꯏꯅ ꯂꯥꯛꯄꯗ ꯅꯨꯃꯤꯠ ꯆꯨꯞꯄ ꯆꯪꯉꯤ ꯍꯥꯏꯕ ꯇꯥꯔꯦ꯫ ꯑꯗꯣ ꯉꯁꯤ ꯑꯩꯈꯣꯏꯒꯤ ꯃꯅꯤꯄꯨꯔꯗꯒꯤꯁꯨ ꯑꯩꯉꯣꯟꯗ ꯄꯥꯎ ꯐꯥꯎꯅꯔꯛꯄ, ꯑꯗꯨꯒ ꯁꯕꯁꯀ꯭ꯔꯥꯏꯕꯔ ꯏꯃꯥ, ꯑꯗꯨꯒ ꯕꯕꯥ, ꯑꯗꯨꯒ ꯏꯆꯟ ꯑꯃ ꯃꯣꯏ ꯂꯥꯛꯏ ꯍꯥꯏ, ꯏꯃꯥꯕꯨ ꯎꯅꯒꯅꯤ ꯍꯥꯏꯌꯦꯕꯀꯣ꯫ ꯑꯗꯨꯁꯨ ꯉꯥꯏꯔꯤꯅꯤ꯫ ꯃꯈꯣꯏꯁꯨ ꯊꯦꯡꯅꯍꯜꯂꯛꯀꯦ꯫ ꯃꯈꯣꯏ ꯂꯥꯛꯀꯥꯟꯗ ꯑꯃꯨꯛ ꯚꯤꯗꯤꯑꯣ ꯅꯝꯃꯛꯀꯅꯤ꯫ ꯑꯗꯣ ꯉꯁꯤ ꯆꯠꯇꯒꯤ ꯑꯩꯈꯣꯏ ꯔꯦꯗꯤ ꯑꯣꯏꯔꯦ꯫ आज हम लोग यहाँ से रिलीज हो चुका है हम लोग का, और आज हम लोग जाएंगे दीदी के घर, अपने घर नहीं, शिवसागर नहीं, दीदी के घर। तो दीदी लोग के अपार्टमेंट जाके मम्मी को कुछ दिन यहाँ पे फिर से चेकअप आना है। ꯅꯨꯃꯤꯠ 10ꯅꯤ ꯃꯇꯨꯡꯗ ꯑꯃꯨꯛ ꯀꯧꯔꯤꯕ, 10 डेज के बाद फिर से यहाँ पे चेकअप आना है। और वहाँ पे 10 डेज रेगुलर एक्सरसाइज होगा, फिजियोथेरापी, क्योंकि बहुत दर्द हो रहा है अभी अभी। ꯌꯥꯝ ꯅꯥꯏ ꯍꯥꯏꯕ ꯃꯈꯨꯁꯦꯀꯣ, ꯑꯗꯨꯅ 10 ꯗꯦꯖꯀꯨꯝꯕꯗꯤ ꯇꯧ ꯇꯥꯅꯤ꯫ ꯑꯗꯣ ꯑꯩꯈꯣꯏ ꯄꯦꯀꯤꯡ ꯇꯧꯕ ꯍꯧꯔꯒꯦ ꯃꯌꯥꯝ꯫ ꯃꯃꯥꯏ ꯄꯦꯀꯤꯡ ꯂꯣꯏꯔꯦ꯫ ꯆꯄꯜ ꯅꯨꯡꯄꯜ ꯑꯃ ꯑꯃ ꯁꯣꯝꯗ ꯕꯦꯒ ꯃꯆꯥ ꯑꯃ ꯂꯩꯔꯦ, ꯌꯥꯝꯗꯤ ꯄꯨꯔꯛꯇꯦꯀꯣ꯫ ꯑꯗꯨꯒ ꯁꯣꯝꯗ ꯍꯤꯗꯥꯛ ꯀꯩ ꯂꯩꯔꯦ꯫ ꯅꯪ ꯉꯁꯤ ꯆꯠꯇꯣꯔꯦ, ꯅꯨꯡꯉꯥꯏꯕ꯭ꯔꯥ ꯍꯣꯁꯄꯤꯇꯥꯜ ꯊꯥꯗꯣꯛꯄꯩꯁꯦ? ꯍꯥ? ꯅꯨꯡꯉꯥꯏ꯫ ꯑꯥꯗ ꯆꯠꯂꯅꯤ ꯍꯥꯏꯅ꯫ ꯍꯣꯁꯄꯤꯇꯥꯜꯗ ꯂꯩꯕ ꯅꯨꯡꯉꯥꯏꯕ꯭ꯔꯥ ꯅꯠꯇ꯭ꯔꯒ ꯑꯥꯗ? ꯅꯨꯡꯉꯥꯏ꯫ ꯁꯤꯗꯁꯨ ꯅꯨꯡꯉꯥꯏ? ꯂꯩꯕꯗ ꯂꯩꯕ ꯃꯌꯥꯝꯁꯦ ꯈꯪꯅꯔꯦꯀꯣ? ꯂꯣꯏ ꯈꯪꯅꯔꯦ꯫ ꯅꯔꯁ ꯅꯨꯄꯤ ꯃꯆꯥꯈꯩꯁꯤꯁꯨ ꯅꯠꯇ꯭ꯔꯥ? ꯃꯅꯤꯄꯨꯔꯗꯒꯤ ꯃꯌꯥꯝ ꯂꯩꯀꯣ? ꯐꯕ꯫ ꯐꯕ꯭ꯔꯥ? ꯂꯨꯅ ꯇꯧꯕ꯭ꯔꯥ? ꯌꯥꯝ ꯂꯨꯅ ꯇꯧꯋꯤ꯫ ꯑꯃꯅ ꯀꯥꯏꯒꯤꯅꯣ? ꯃꯣꯏꯔꯥꯡꯒꯤꯅꯤ ꯍꯥꯏꯗꯥꯏꯅꯦ? ꯃꯣꯏꯔꯥꯡꯒꯤ ꯑꯃ꯫ ꯑꯗꯩ? ꯑꯗꯒꯤ ꯊꯧꯕꯥꯜꯒꯤ ꯑꯃ꯫ ꯊꯧꯕꯥꯜꯒꯤ? ꯑꯣ꯫ ꯑꯗꯩ ꯐꯅꯌꯥꯝ ꯌꯥꯝꯃꯤ꯫ ꯌꯥꯝꯃꯤꯀꯣ? ꯁꯤꯗꯤ ꯂꯧꯊꯣꯛꯇꯣꯏꯔꯥ? ꯂꯧꯊꯣꯛꯈ꯭ꯔꯕ? ꯂꯧꯊꯣꯛꯈ꯭ꯔꯦ꯫ ꯀꯦꯟꯗꯣꯂꯥ? ꯑꯗꯨꯒ CPLꯁꯦ ꯐꯥꯖꯤꯜꯂꯅꯤ, ꯑꯗꯨꯒ ꯆꯠꯂꯅꯤ꯫ ꯃꯈꯨꯁꯦ ꯌꯥꯝ ꯅꯥꯗ꯭ꯔꯦ ꯍꯥꯏꯌꯦꯕꯀꯣ꯫ ꯈꯔꯗꯤ ꯅꯥꯏ ꯍꯥꯏꯁꯦ ꯑꯩꯈꯣꯏꯒꯤ ꯁꯔꯖꯔꯤ ꯇꯧꯈꯤꯕꯩꯅꯦꯕ꯫ ꯑꯗꯨ ꯆꯠꯄꯁꯦ ꯍꯦꯛꯇ ꯈꯣꯡꯉꯦ ꯍꯥꯏ꯫ ꯅꯪꯅ ꯉꯔꯥꯡ ꯈꯣꯡꯉꯦ ꯍꯥꯏ, ꯎꯔꯥꯎ ꯊꯔꯥꯎ꯫ ꯍꯥ? ꯂꯥꯎꯏ ꯍꯥꯏ꯫ ꯅꯠꯇ꯭ꯔꯥ? ꯅꯥꯕ꯭ꯔꯥ ꯌꯥꯝ? ꯅꯥꯏ꯫ ꯑꯗꯨꯗꯤ ꯑꯥꯗ ꯐꯤꯖꯤꯑꯣꯊꯦꯔꯥꯄꯤ ꯀꯧꯔꯛꯇꯣꯏꯔꯣ? ꯑꯗꯨꯗꯤ ꯄꯨꯔꯥ ꯎꯔꯥꯎ ꯊꯔꯥꯎ ꯂꯥꯎꯔꯅꯤ ꯅꯪ꯫ ꯂꯥꯎꯔꯗꯤ ꯌꯥꯝ ꯐꯩ꯫ ꯐꯕ꯭ꯔꯥ? ꯍꯩꯕ꯭ꯔꯥ? ꯑꯣꯖꯥꯅꯤ꯫ ꯅꯪ ꯈꯪꯅꯕ ꯅꯨꯄꯥꯔꯣ? ꯈꯪꯅꯩ꯫ ꯍꯧꯖꯤꯛ ꯈꯪꯅꯩ, ꯗꯥ ꯁꯤ꯫ ꯗꯥ ꯁꯤꯕ꯭ꯔꯥ? ꯅꯥꯏꯀꯣꯜ ꯕꯁꯇꯤꯒꯤ꯫ ꯅꯥꯏꯀꯣꯜ ꯕꯁꯇꯤ? ꯑꯗꯨ ꯃꯥꯅ ꯂꯥꯛꯇꯣꯏꯁꯦ ꯍꯧꯖꯤꯛ? ꯃꯥꯅ ꯂꯥꯛꯇꯣꯏꯁꯦ꯫ ꯑꯠꯆꯥ꯫ ꯐꯔꯦ꯫ ꯑꯗꯨꯗꯤ ꯃꯣꯏ ꯂꯥꯛꯄ꯫ ꯑꯗꯨ ꯃꯅꯤꯄꯨꯔꯗꯒꯤꯅꯦ ꯅꯪꯕꯨ ꯎꯅꯕ ꯃꯤ ꯂꯥꯛꯇꯣꯔꯤꯕꯀꯣ꯫ ꯑꯗꯨ ꯃꯣꯏ ꯂꯥꯛꯑꯒ ꯑꯃꯨꯛ ꯅꯉꯣꯟꯗ ꯃꯣꯏꯁꯨ ꯎꯅꯕ ꯆꯪꯉꯛꯇꯣꯏꯅꯤ꯫ ꯈꯪꯅꯍꯜꯂꯛꯀꯦ ꯍꯥꯏꯅ꯫ ꯃꯣꯏ ꯂꯥꯛꯑꯀꯥꯟꯗ ꯑꯃꯨꯛ ꯚꯤꯗꯤꯑꯣ ꯅꯝꯃꯁꯤꯀꯣ꯫ ꯉꯁꯤ ꯃꯃꯥ ꯃꯁꯥ ꯉꯝꯗꯦ ꯍꯥꯏꯅ ꯇꯥꯕꯗ ꯑꯩꯒꯤ ꯁꯕꯁꯀ꯭ꯔꯥꯏꯕꯔ ꯏꯃꯥ ꯑꯃ ꯑꯩꯒꯤ ꯚꯤꯗꯤꯑꯣ ꯇꯣꯏꯅ ꯌꯦꯡꯕꯤ ꯍꯥꯏ꯫ ꯑꯗꯨꯒ ꯏꯟꯁꯇꯥꯒ꯭ꯔꯥꯝꯗꯒꯤ ꯏꯆꯟꯅ ꯑꯩꯉꯣꯟꯗ ꯀꯣꯟꯇꯦꯛ ꯇꯧꯔꯛꯄꯗꯒꯤ ꯑꯩꯁꯨ ꯌꯥꯝ ꯍꯔꯥꯎꯔꯦꯕ꯫ ꯑꯗꯨꯒ ꯃꯃꯥꯁꯦ ꯀꯥꯏꯋꯥꯏꯗ ꯂꯩ, ꯀꯔꯝꯕ ꯍꯣꯁꯄꯤꯇꯥꯜꯅꯣ ꯍꯪꯉꯦ꯫ ꯑꯗꯩꯗꯤ ꯑꯩꯅ ꯗꯤꯇꯦꯜꯁ ꯄꯤꯕꯗ ꯐꯣꯟ ꯅꯝꯕꯔ ꯄꯥꯎ ꯐꯥꯎꯅꯔꯒ ꯑꯩꯈꯣꯏ ꯃꯃꯥꯕꯨ ꯍꯪꯕ, ꯑꯩꯈꯣꯏ ꯁꯤ ꯍꯣꯁꯄꯤꯇꯥꯜ ꯂꯩꯔꯤꯕꯁꯦ, ꯃꯁꯤ ꯇꯥꯟꯅ ꯂꯥꯛꯄꯁꯦ ꯉꯁꯤ ꯌꯥꯝ ꯍꯔꯥꯎꯏ ꯍꯥꯏꯕ ꯇꯥꯔꯦ, ꯑꯦꯝꯄꯨꯇꯤ ꯅꯥꯎꯁꯦ꯫ ꯑꯗꯨꯅ ꯑꯩꯒꯤ ꯁꯕꯁꯀ꯭ꯔꯥꯏꯕꯔꯅ ꯁꯨꯃꯥꯏꯅ ꯐꯦꯃꯤꯂꯤ ꯑꯣꯏꯅ ꯄꯨꯟꯅ ꯃꯌꯥꯝꯁꯤꯅ ꯃꯌꯥꯝꯗ ꯍꯥꯏ ꯇꯧꯍꯜꯂꯛꯀꯦ, ꯑꯃꯃꯝ ꯇꯧꯔ ꯈꯪꯍꯜꯂꯛꯀꯦ꯫ ꯕꯕꯥ ꯑꯝꯇꯪ ꯍꯥꯏ ꯇꯧꯕꯤꯌꯨ ꯃꯌꯥꯝ꯫ ꯑꯗꯨ ꯕꯕꯥꯒꯤ ꯃꯤꯡꯁꯦ ꯑꯗꯨꯒ ꯂꯩꯐꯝ ꯑꯝꯇꯪ ꯍꯥꯏꯕꯤꯌꯨ ꯑꯩ ꯁꯕꯁꯀ꯭ꯔꯥꯏꯕꯔꯁꯤꯡꯗ꯫ ꯃꯃꯥ ꯍꯦꯜꯂꯣ꯫ ꯕꯕꯥ ꯈꯔ ꯏꯀꯥꯏ ꯃꯥꯜꯂꯤ, ꯏꯃꯥꯗ ꯑꯣꯏꯅ ꯍꯪꯒꯦ꯫ ꯏꯃꯥ꯫ ꯑꯩꯈꯣꯏꯁꯦ, ꯃꯤꯡꯁꯦ ꯑꯩꯒꯤꯅ ꯈꯥꯏꯗꯦꯝ ꯄ꯭ꯔꯕꯤꯇꯥ꯫ ꯑꯗꯣ ꯄꯦꯂꯦꯁ ꯀꯝꯄꯥꯎꯟ ꯊꯥꯡꯒꯄ ꯃꯄꯥꯟꯗ ꯂꯩꯖꯕꯅꯦ꯫ ꯑꯣ, ꯑꯗꯨ ꯏꯃꯥꯅ ꯁꯤꯗ ꯂꯥꯛꯄꯁꯦ ꯏꯃꯥꯒꯤꯁꯦ ꯆꯦꯛꯑꯞ ꯂꯩꯔꯝꯃꯤ ꯍꯥꯏꯀꯣ? ꯍꯣꯏ, ꯑꯩꯒꯤꯁꯨ ꯈꯔ ꯍꯦꯜꯊ ꯆꯦꯛꯑꯞ ꯇꯧꯋꯦꯀꯣ꯫ ꯑꯗꯣ ꯑꯩꯅ ꯁꯨꯝ ꯑꯄꯨꯟꯇꯤ ꯅꯥꯎꯅꯁꯨ ꯃꯣꯏꯒꯤ ꯃꯥꯒꯤ ꯈꯨꯎ ꯑꯣꯄꯔꯦꯁꯟ ꯇꯧꯋꯦꯅ ꯁꯨꯝ ꯊꯥꯒꯠꯂꯛꯄꯗꯣ, ꯚꯤꯗꯤꯑꯣꯗꯣ ꯎꯕꯗꯒꯤ ꯑꯩꯁꯨ ꯑꯝꯇꯪ ꯍꯥꯟꯅꯕꯨꯗꯤ ꯑꯗꯨꯝ ꯎꯅꯅꯤꯡꯗꯅꯗꯤ ꯂꯩꯕ꯫ ꯑꯗꯣ ꯐꯔꯛꯇꯨ ꯑꯗꯨꯝ ꯇꯥꯕ꯫ ꯑꯗꯨꯅ ꯑꯩꯁꯨ ꯍꯟꯗꯛ ꯇꯥꯟ ꯆꯥꯔꯦꯅ ꯎꯅꯍꯧꯒꯦꯅ ꯇꯧꯔꯒ ꯃꯉꯣꯟꯗ ꯏꯟꯁꯇꯥꯗꯒꯤ ꯅꯝꯕꯔꯁꯦ ꯂꯧꯔꯒ ꯑꯗꯨꯃꯥꯏꯅ ꯍꯥꯏꯅꯔꯒ ꯇꯧꯔꯒ ꯑꯩꯁꯦ ꯂꯥꯛꯄꯅꯦ꯫ ꯑꯗꯣ ꯏꯃꯥꯅ ꯁꯤꯗ ꯂꯥꯛꯅꯤꯡꯕꯩ ꯃꯇꯥꯡꯁꯦ, ꯑꯗꯨꯝ ꯁꯤꯗ ꯂꯥꯛꯄꯒ ꯐꯥꯎꯔꯛꯄ꯭ꯔꯥ, ꯅꯠꯇ꯭ꯔꯒ ꯀꯣꯟꯅ ꯑꯩ ꯚꯤꯗꯤꯑꯣꯗ ꯃꯃꯥ ꯁꯣꯛꯄꯗꯣ ꯑꯩ ꯁꯤꯗ ꯂꯩꯔꯦ ꯇꯥꯕꯗꯒꯤ ꯑꯗꯨꯝ ꯀꯣꯟꯇꯦꯛ ꯇꯧꯕꯤꯔꯛꯄ꯭ꯔꯥ, ꯀꯃꯥꯏꯅ ꯇꯧꯔꯤꯅꯣ? ꯍꯥꯟꯅꯗꯒꯤ ꯑꯗꯨꯝ ꯅꯪꯒꯁꯨ ꯎꯅꯅꯤꯡꯕꯗꯤ ꯑꯩ ꯐꯥꯎꯋꯦꯕꯀꯣ꯫ ꯃꯇꯝꯗꯨꯗꯤ ꯃꯃꯥ ꯅꯥꯕꯗꯤ ꯈꯪꯗꯦ꯫ ꯑꯗꯣ ꯍꯧꯖꯤꯛ ꯑꯃꯨꯛ ꯂꯥꯛꯑꯀꯥꯟꯁꯤꯗ, ꯀꯩꯅꯣ, ꯒꯨꯍꯥꯇꯤꯗ ꯂꯩꯔꯀꯥꯟꯗꯗꯤ, ꯅꯣꯏꯁꯨ ꯒꯨꯍꯥꯇꯤꯗ ꯑꯃꯨꯛ ꯂꯥꯛꯑꯒ ꯃꯃꯥꯒꯤ ꯅꯥꯕꯒꯤꯁꯤ ꯂꯩꯌꯦꯅ ꯇꯥꯕꯗꯒꯤꯀꯣ, ꯍꯣꯏ, ꯍꯣꯏ꯫ ꯃꯃꯥꯒꯤ ꯑꯅꯥꯕꯁꯨ ꯍꯪꯅꯤꯡꯕ, ꯑꯗꯒꯤ ꯅꯪꯁꯨ ꯎꯅꯅꯤꯡꯕ, ꯑꯗꯨꯅ ꯃꯃꯥꯁꯨ ꯌꯥꯝ ꯅꯨꯡꯉꯥꯏ꯫ ꯑꯁꯣꯝꯗ ꯏꯆꯥꯅꯨꯄꯤ ꯑꯍꯟꯅꯤꯀꯣ꯫ ꯏꯆꯟꯒꯤ ꯃꯤꯡꯅ ꯀꯩ ꯀꯧꯕꯤꯕ? ꯑꯩꯒꯤꯅ ꯒꯣꯜꯗꯤ ꯀꯧꯋꯦ꯫ ꯒꯣꯜꯗꯤꯀꯣ꯫ ꯒꯣꯜꯗꯤꯁꯦ ꯍꯧꯖꯤꯛ ꯍꯧꯖꯤꯛ ꯀꯩ ꯇꯝꯕꯤꯔꯤ, ꯑꯝꯇꯪ ꯍꯥꯏꯕꯤꯌꯨ꯫ ꯑꯩꯁꯦ ꯃꯥꯁꯇꯔ ꯇꯧꯖꯔꯤ MUꯗ, ꯑꯗꯨꯒ ꯁꯕꯖꯦꯛꯅ ꯕꯣꯇꯅꯤꯗ꯫ ꯑꯠꯆꯥ, ꯑꯠꯆꯥ꯫ ꯑꯗꯨ ꯒꯣꯜꯗꯤ ꯉꯁꯤ ꯅꯕꯨꯡ ꯃꯅꯥꯛ ꯂꯥꯛꯄꯁꯦ ꯅꯨꯡꯉꯥꯏꯕ꯭ꯔꯥ? ꯏꯃꯥꯒꯤ ꯄꯥꯎ ꯂꯧꯕ ꯂꯥꯛꯄꯁꯦ ꯀꯃꯥꯏꯅ ꯇꯧꯏ? ꯑꯝꯇꯪ ꯃꯌꯥꯝꯗ ꯁꯤꯌꯔ ꯇꯧꯕꯤꯌꯨ꯫ ꯑꯧ, ꯌꯥꯝ ꯅꯨꯡꯉꯥꯏꯌꯦꯀꯣ꯫ ꯍꯥꯏꯗꯤ ꯂꯥꯞꯅ, ꯍꯥꯏꯗꯤ ꯑꯩꯈꯣꯏꯅ ꯃꯅꯤꯄꯨꯔꯗꯒꯤ ꯂꯥꯛꯑꯒꯀꯣ, ꯁꯤꯗ ꯍꯥꯏꯗꯤ ꯁꯤꯕꯁꯥꯒꯔꯗ ꯂꯩꯔꯝꯕ, ꯑꯗꯒꯤ ꯑꯩꯈꯣꯏ ꯃꯃꯥ, ꯏꯃꯥ, ꯑꯗꯒꯤ ꯗꯗꯥ ꯍꯣꯏ ꯃꯌꯥꯝ ꯊꯦꯡꯅꯕꯁꯦ ꯌꯥꯝ ꯅꯨꯡꯉꯥꯏꯔꯦ꯫ ꯑꯗꯣ ꯑꯅꯥꯕꯁꯨ ꯍꯪꯉꯦ, ꯑꯗꯣ ꯃꯃꯥꯁꯨ ꯍꯦꯟꯅ ꯊꯨꯅ ꯐꯒꯠꯄ ꯑꯣꯏꯔꯁꯅꯨꯀꯣ꯫ ꯑꯗꯨꯅꯦ, ꯑꯗꯨꯅꯦꯀꯣ꯫ ꯃꯃꯥꯁꯨ ꯅꯣꯏ ꯂꯥꯛꯄꯁꯦ ꯍꯔꯥꯎꯔꯤꯅꯦꯕꯀꯣ꯫ ꯑꯗꯨꯅꯅꯦ ꯃꯥꯅ, ꯅꯪꯅ ꯉꯁꯥꯏ ꯍꯥꯏꯕꯗꯣ, ꯃꯕꯨꯛꯅꯤꯡ ꯅꯨꯡꯁꯤꯕ ꯃꯥꯜꯂꯦ ꯍꯥꯏꯗꯣ꯫ ꯀꯩꯅꯣ ꯍꯥꯏꯗꯤ ꯑꯩꯈꯣꯏꯁꯦ ꯀꯔꯤꯝꯇ ꯊꯣꯛꯅꯕꯁꯨ ꯅꯠꯇꯦꯀꯣ꯫ ꯑꯗꯨꯒ ꯖꯁ ꯁꯣꯁꯤꯌꯦꯜ ꯃꯦꯗꯤꯌꯥꯗꯒꯤ ꯈꯛꯇ ꯑꯩꯈꯣꯏꯁꯦ ꯈꯪꯉꯒ ꯁꯨꯃꯥꯏꯅ ꯍꯥꯏꯗꯤ ꯍꯪꯕꯤꯕ ꯂꯥꯛꯄ ꯍꯥꯏꯁꯦꯀꯣ꯫ ꯍꯧꯖꯤꯛꯀꯤ ꯃꯇꯝꯗꯗꯤ ꯁꯝꯅ ꯍꯥꯏꯔꯕꯗ ꯈꯪꯅꯕ ꯀꯩꯁꯨ ꯒꯨꯍꯥꯇꯤꯗ ꯂꯩꯇꯕ ꯅꯠꯇꯦꯕꯀꯣ꯫ ꯑꯗꯨ ꯃꯣꯏ ꯐꯥꯎꯗ ꯀꯩꯁꯨ ꯁꯝꯅ ꯍꯥꯏꯔꯕꯗ ꯂꯥꯛꯄ ꯉꯝꯕ ꯅꯠꯇꯦꯕ, ꯍꯪꯖꯒꯦꯅꯀꯣ꯫ ꯂꯥꯛꯁꯨ ꯂꯥꯛꯇꯦꯀꯣ, ꯑꯅꯝꯕ ꯑꯩ ꯈꯪꯅꯕ ꯂꯩꯔꯒꯁꯨ꯫ ꯑꯗꯨꯅ ꯁꯨꯡꯊꯣꯛ ꯊꯣꯛꯅꯗ꯭ꯔꯁꯨ ꯑꯩꯈꯣꯏꯅ ꯁꯨꯃꯥꯏꯅ ꯅꯨꯡꯁꯤꯅꯕꯁꯦ, ꯃꯁꯤ ꯌꯥꯝ ꯅꯨꯡꯁꯤ ꯍꯥꯏꯕ ꯇꯥꯔꯦ꯫ ꯑꯗꯨꯅ ꯃꯌꯥꯝꯅ ꯁꯨꯃꯥꯏꯅ ꯂꯥꯛꯄꯁꯦ ꯌꯥꯝ ꯍꯔꯥꯎꯋꯦ꯫ ꯑꯗꯣ ꯕꯕꯥ, ꯋꯥꯍꯩ ꯃꯆꯥ ꯑꯝꯇꯪꯗꯤ ꯍꯥꯏꯕꯤꯌꯨꯅ ꯕꯕꯥ꯫ ꯀꯩꯒꯤꯅꯣ ꯕꯕꯥꯅ ꯏꯀꯥꯏꯕꯤꯔꯤꯁꯦ? ꯑꯝꯇꯪꯗꯤ ꯍꯥꯏꯕꯤꯌꯨ꯫ ꯑꯩꯅ ꯏꯀꯥꯏꯕꯒꯤꯅꯤꯗ꯫ ꯕꯕꯥꯒꯤ ꯃꯤꯡꯁꯦ ꯕꯕꯥ ꯑꯝꯇ ꯄꯟꯕꯤꯌꯨ꯫ ꯑꯩꯒꯤ ꯃꯤꯡꯁꯦ, ꯑꯩꯒꯤ ꯃꯤꯡꯁꯤ ꯃꯌꯥꯝꯅ ꯑꯣꯖꯥ ꯁꯔꯠ ꯍꯥꯏꯔꯒ ꯈꯪꯅꯕꯅꯦꯕ꯫ ꯑꯠꯆꯥ꯫ ꯑꯗꯨꯝ ꯑꯌꯥꯝꯕꯅ ꯑꯩꯈꯣꯏ ꯀꯩꯅꯣꯁꯤꯗ ꯑꯌꯥꯝꯕ ꯈꯪꯅꯔꯝꯃꯅꯤ꯫ ꯑꯗꯨꯗꯤ ꯄ꯭ꯔꯣꯄꯔ ꯃꯤꯡꯁꯦ ꯁꯔꯠ ꯑꯗꯨꯝ ꯇꯥꯔꯦꯀꯣ? ꯑꯣꯖꯥ ꯁꯔꯠ ꯍꯥꯏꯔꯒ꯫ ꯕꯕꯥꯈꯣꯏ ꯁꯥꯒꯩꯁꯦ ꯇꯥꯏꯇꯜꯁꯦ ꯀꯩ ꯑꯣꯏꯒꯦ? ꯑꯩ ꯁꯔꯥꯡꯊꯦꯝꯅꯦ꯫ ꯁꯔꯥꯡꯊꯦꯝꯀꯣ꯫ ꯑꯠꯆꯥ꯫ ꯑꯩꯈꯣꯏ ꯃꯃꯥꯗ ꯑꯃꯨꯛ ꯁꯤ ꯁꯕꯁꯀ꯭ꯔꯥꯏꯕꯔ ꯂꯥꯛꯄꯁꯦ ꯀꯔꯤ ꯐꯥꯎꯏ? ꯌꯥꯝ ꯅꯨꯡꯉꯥꯏ, ꯍꯔꯥꯎꯏ꯫ ꯅꯨꯡꯉꯥꯏꯀꯣ? ꯍꯔꯥꯎꯏ ꯅꯠꯇ꯭ꯔꯥ? ꯍꯔꯥꯎꯏ꯫ ꯁꯨꯡꯈꯪ ꯈꯪꯅꯗ꯭ꯔꯁꯨ ꯅꯪꯕꯨ ꯊꯑꯣꯏꯅ ꯍꯪꯕꯤꯕ ꯂꯥꯛꯏꯁꯦ ꯅꯠꯇ꯭ꯔꯥ? ꯅꯨꯡꯁꯤꯗ꯭ꯔꯥ? ꯑꯗꯩ ꯁꯣꯝꯗ ꯑꯩꯈꯣꯏ ꯗꯗꯥꯗꯁꯨ ꯍꯪꯒꯦ, ꯅꯪꯗꯤ ꯀꯃꯥꯏꯅ ꯇꯧꯏ? ꯀꯔꯤ ꯐꯤꯜ ꯐꯥꯎꯏ? ꯅꯨꯡꯉꯥꯏ, ꯅꯨꯡꯉꯥꯏ, ꯌꯥꯝ ꯅꯨꯡꯉꯥꯏ ꯂꯥꯛꯏꯁꯦ꯫ ꯑꯩꯈꯣꯏ ꯏꯇꯩꯃꯗꯤ ꯑꯁꯥꯃꯤꯁꯅꯤꯅ ꯍꯤꯟꯗꯤꯗ ꯍꯥꯏꯒ꯫ आपको कैसा लगा, आप बताइए। हाँ, सब्सक्राइबर। मुझे तो अच्छा ही लगा, क्योंकि आज वो बहुत रिकवर हो गया उसका सर्जरी, और आज तो रिलीज होने वाला है। ꯑꯗꯨꯅꯤ ꯉꯁꯤ ꯔꯤꯂꯤꯁ ꯑꯣꯏꯗꯣꯏꯅꯦꯕ ꯑꯩꯈꯣꯏꯁꯦ꯫ ꯑꯗꯨꯅ ꯏꯃꯥꯈꯣꯏ ꯂꯥꯛꯄꯁꯦ ꯄꯨꯔꯥ ꯇꯟꯖꯥ ꯆꯞ ꯆꯥꯕ ꯋꯥꯅꯤ꯫ ꯉꯔꯥꯡꯂ ꯅꯍꯥꯟꯂ ꯔꯤꯂꯤꯁ ꯊꯥꯎ ꯍꯥꯏꯕꯅꯦꯕ꯫ ꯑꯗꯨꯒ ꯑꯩꯈꯣꯏꯅ ꯑꯃꯨꯛꯀ ꯈꯨꯁꯦ ꯆꯠꯄ ꯉꯝꯗꯕꯅꯤꯅ ꯅꯣꯡꯃ ꯅꯤꯅꯤ ꯈꯛꯇ ꯆꯣꯟꯊꯍꯟꯕꯤꯌꯨ ꯍꯥꯏꯕꯅꯦꯕ꯫ ꯑꯗꯨꯗ ꯗꯥꯛꯇꯔꯅ ꯑꯃꯨꯛ ꯍꯪꯉꯦ, "ꯀꯩꯅꯣꯅꯦ ꯅꯣꯏꯗꯤ, ꯃꯤꯗꯤ ꯊꯨꯅ ꯆꯠꯂꯒꯦ, ꯅꯣꯏꯗꯤ ꯂꯩꯈꯤꯒꯦ ꯍꯥꯏꯁꯦ ꯀꯩꯒꯤꯅꯣ?" ꯍꯥꯏꯅ꯫ ꯑꯗꯣ ꯑꯁꯣꯝꯗꯒꯤꯗꯤ ꯃꯣꯏꯗ ꯌꯥꯝ ꯀꯨꯞꯅ ꯍꯪꯉꯛꯀꯅꯤꯅꯀꯣ, ꯍꯥꯏꯗꯤ ꯃꯤꯗꯣ ꯐꯔꯒꯗꯤ ꯊꯥꯗꯣꯛꯅꯕꯗꯣ ꯈꯣꯠꯂꯣ ꯑꯗꯨꯃꯥꯏꯅ ꯍꯥꯏꯅꯕꯅꯤꯅ, ꯑꯗꯨꯅ ꯌꯥꯝ ꯀꯨꯏꯅ ꯊꯝꯕꯁꯨ ꯌꯥꯗꯕ꯫ ꯑꯗ ꯉꯁꯤꯁꯦ ꯊꯥꯔꯅꯤ ꯍꯥꯏꯕꯀꯣ꯫ ꯑꯩ ꯅꯣꯡ ꯅꯤꯅꯤꯒ ꯊꯝꯃꯨ ꯍꯥꯏꯔꯝꯃꯤꯅꯦ꯫ ꯈꯤꯇꯪ ꯁꯦꯕꯥꯁꯦ ꯃꯣꯏꯅ ꯁꯤꯗ ꯂꯩꯔꯒꯗꯤ ꯆꯦꯛꯁꯤꯜꯂꯤꯗꯅ꯫ ꯌꯨꯝꯗꯗꯤ ꯈꯤꯇꯪꯁꯨ ꯂꯣꯡꯒꯅꯤ, ꯑꯃ ꯁꯤꯗꯗꯤ ꯑꯗꯨꯝ ꯀꯣꯜ ꯕꯦꯜ ꯇꯧꯈꯤꯕꯒ ꯅꯔꯁ ꯏꯆꯟꯁꯤꯡ ꯈꯪꯗꯦ ꯑꯃ ꯑꯃ ꯂꯥꯛꯏꯀꯣ꯫ ꯃꯅꯤꯄꯨꯔꯗꯁꯨ ꯃꯌꯥꯝ ꯂꯩ, ꯃꯣꯏꯁꯨ ꯌꯦꯡꯕꯤ, ꯌꯥꯝ ꯅꯨꯡꯉꯥꯏ ꯍꯥꯏꯇꯥꯔꯦ꯫ ꯑꯥꯗꯗꯤ ꯍꯧꯖꯤꯛ ꯃꯥ ꯍꯧꯖꯤꯛ ꯒꯥꯔꯤ ꯐꯥꯎ ꯇꯣꯡꯕ ꯉꯝꯒꯗ꯭ꯔꯥ ꯉꯝꯃꯣꯏꯔꯥ ꯀꯣꯛ ꯁꯥꯔꯛꯏꯕꯀꯣ꯫ ꯍ꯭ꯋꯤꯜ ꯆꯤꯌꯔꯗ ꯑꯃꯨꯛ ꯄꯨꯗꯣꯏꯔꯥ, ꯑꯗꯨꯒ ꯄ꯭ꯔꯦꯛꯇꯤꯁꯇꯤ ꯇꯧ ꯇꯥꯅꯤ ꯍꯥꯏꯕ꯫ ꯌꯥꯝ ꯅꯥꯏ ꯍꯥꯏꯕ ꯄ꯭ꯔꯦꯛꯇꯤꯁꯁꯦ꯫ ꯑꯗꯨ ꯃꯌꯥꯝꯁꯦ ꯃꯅꯤꯄꯨꯔꯗꯒꯤꯅꯤ ꯂꯥꯛꯏꯁꯦꯀꯣ, ꯅꯨꯡꯁꯤꯗ꯭ꯔꯥ? मणिपुर से ये फैमिली मेरा सब्सक्राइबर है, मेरा रिलेटिव भी नहीं है, कोई नहीं है, लेकिन मेरी मम्मी का खबर लेने के लिए आए हैं, तो उसी को मैं बोल रहा था, इसलिए शेयर किया आप लोगों को, क्योंकि मुझे बहुत अच्छा लगता है जब मेरा कोई सब्सक्राइबर मुझसे मिलने आते और मेरे मम्मी के लिए आते, तो बहुत अच्छा लगा। ꯃꯌꯥꯝ ꯌꯥꯝ ꯅꯨꯡꯉꯥꯏꯔꯦ꯫ ꯑꯩꯈꯣꯏ ꯄꯨꯟꯅ ꯑꯃꯨꯛ ꯕꯥꯏ ꯕꯥꯏ ꯇꯧꯖꯔꯒꯦ, ꯃꯈꯣꯏ ꯑꯃꯨꯛ ꯆꯠꯂꯅꯤ ꯍꯥꯏꯗꯅ꯫ ꯕꯥꯏ ꯕꯥꯏ꯫ ꯃꯌꯥꯝ ꯑꯩꯈꯣꯏ ꯍꯣꯁꯄꯤꯇꯥꯜꯗꯒꯤ ꯊꯣꯛꯂꯛꯑꯦ, ꯑꯗꯨꯒ ꯃꯣꯏ ꯍꯣꯁꯄꯤꯇꯥꯜ ꯃꯅꯨꯡꯗ ꯚꯤꯗꯤꯑꯣ ꯅꯝꯕ ꯌꯥꯗꯦꯕꯀꯣ꯫ हम लोग हॉस्पिटल से निकल चुके हैं और हॉस्पिटल के अंदर वीडियो लेना मना है। ꯑꯩꯈꯣꯏ ꯀꯥ ꯃꯅꯨꯡꯗꯨꯗ ꯄꯪꯅꯝ ꯅꯝꯕꯩ ꯋꯥꯅꯦꯕꯀꯣ, ꯃꯣꯏꯒꯤ ꯃꯌꯥꯝ ꯑꯃ, ꯍꯥꯏꯕꯗꯤ ꯆꯠꯅꯕꯤ ꯂꯩ ꯍꯥꯏꯕ ꯇꯥꯔꯦꯀꯣ꯫ ꯑꯗꯨꯅ ꯑꯗꯨꯒꯨꯝꯕ ꯔꯨꯜꯁ ꯊꯨꯒꯥꯏꯕ ꯌꯥꯗꯦ, ꯅꯝꯗ꯭ꯔꯤꯕ꯫ ꯑꯗꯨ ꯃꯣꯏꯅ ꯃꯃꯥꯕꯨ ꯃꯅꯤꯡꯗ ꯇꯣꯡꯍꯜꯂꯒ, ꯁꯤ ꯃꯌꯥꯝ ꯃꯃꯥ ꯃꯅꯤꯡꯗ ꯎ ꯐꯪꯕ꯭ꯔꯥ ꯌꯦꯡꯉꯨꯁꯦ꯫ ꯅꯪ ꯃꯁꯛꯇꯣ ꯌꯦꯡꯒꯦ, ꯁꯣꯝꯗ ꯊꯣꯛꯇ꯭ꯔꯦ꯫ ꯊꯣꯛꯄ꯭ꯔꯥ? ꯑꯗꯣ ꯃꯃꯥ ꯃꯅꯤꯡꯗ ꯐꯝꯈꯔꯦ, ꯍꯤꯞꯍꯟꯈꯔꯦ꯫ ꯈꯣꯡꯒ ꯐꯖꯅ ꯇꯧꯔ ꯍꯤꯞꯍꯜꯂꯦꯀꯣ꯫ ꯑꯗꯨꯒ ꯑꯩꯈꯣꯏ ꯍꯧꯖꯤꯛ ꯑꯩꯅ ꯊꯧꯔꯤ, ꯃꯃꯥꯒ ꯑꯩꯈꯣꯏ ꯑꯅꯤꯇꯅꯤ ꯆꯠꯂꯤꯁꯦ꯫ ꯃꯥꯁꯨ ꯈꯣꯡꯁꯦ ꯀꯣꯟꯁꯤꯟꯕ ꯌꯥꯗꯦꯕꯀꯣ꯫ ꯗꯗꯥꯅ ꯁ꯭ꯀꯨꯇꯤꯗ ꯂꯥꯛꯆꯔꯅꯤ, ꯑꯗꯨꯒ ꯆꯤꯆꯦ ꯈꯣꯏ ꯑꯗꯨꯗ ꯄꯨꯁꯤꯜꯂꯅꯤ꯫ मम्मी और हम दोनों अभी यहाँ गाड़ी पे और भैया स्कूटी से आएंगे। मम्मी का पैर पूरा स्ट्रेट करके ऐसे रख दिया, क्योंकि अभी अभी थोड़ा दर्द हो रहा है ना, सर्जरी ज़्यादा दिन नहीं हुआ है। तो हम लोग आ चुके हैं, मैं चला रहा हूँ, मम्मी पीछे। वो वहाँ से जितना लोग, वार्ड बॉय था और नर्स लोग, सब मिलके अच्छा से मम्मी को पीछे बिठा दिया है। तो मुझे भी ले जाने में बहुत अच्छा लग रहा है, अभी कोई तकलीफ नहीं हो रहा है मुझे भी, इसलिए। ꯃꯥꯏ ꯃꯀꯨꯁꯦ ꯍꯥꯏꯕꯗꯤ ꯀꯣꯟꯁꯤꯟꯕ ꯌꯥꯗꯦꯕꯅꯤ ꯍꯧꯖꯤꯛ ꯐꯔꯛ ꯇꯥꯏꯁꯦꯀꯣ꯫ ꯑꯗꯨꯅ ꯑꯩꯈꯣꯏ ꯑꯃꯨꯛ ꯌꯧꯔꯅꯤ, ꯑꯗꯨ ꯑꯃꯨꯛꯇꯪ ꯍꯥꯏꯖꯔꯝꯒꯦ ꯍꯥꯏꯅ ꯃꯌꯥꯝꯅ ꯍꯥꯏꯔꯛꯄꯅꯦ꯫ ꯑꯗꯨꯅ ꯃꯊꯪ ꯇꯥꯕ ꯚꯤꯗꯤꯑꯣꯗ ꯑꯃꯨꯛ ꯊꯦꯡꯅꯔꯁꯤ ꯃꯌꯥꯝ꯫ ꯃꯌꯥꯝꯅ ꯁꯞꯄꯣꯔꯠ ꯇꯧꯕꯤꯔꯛꯄꯒꯤꯗꯃꯛꯇꯅ ꯌꯥꯝ ꯅꯨꯡꯁꯤ, ꯍꯥꯏꯅꯤꯡꯉꯥꯏ ꯂꯩꯇꯅ ꯊꯥꯒꯠꯆꯔꯤ ꯃꯌꯥꯝꯕꯨ꯫